ꯑꯦꯃꯥꯖꯣꯟꯒꯤ CEOꯅ ꯃꯣꯗꯤ ꯎꯅꯈ꯭ꯔꯦ, ꯏꯟꯗꯤꯌꯥꯗ ꯗꯣꯂꯔ ꯃꯤꯂꯤꯌꯟ 48 ꯏꯟꯚꯦꯁ꯭ꯠ ꯇꯧꯅꯕ ꯂꯥꯎꯊꯣꯛꯈ꯭ꯔꯦ꯫ ꯃꯥꯂꯦꯝꯒꯤ ꯃꯃꯤꯡ ꯂꯩꯔꯕ ꯀꯝꯄꯅꯤ ꯑꯃ ꯑꯣꯏꯔꯤꯕ ꯑꯦꯃꯥꯖꯣꯟꯒꯤ ꯆꯤꯐ ꯑꯦꯛꯖꯤꯀ꯭ꯌꯨꯇꯤꯚ ꯑꯣꯐꯤꯁꯔ ꯑꯦꯟꯗꯤ ꯖꯦꯁꯤꯅ ꯉꯁꯤ ꯅ꯭ꯌꯨ ꯗꯦꯜꯂꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯎꯅꯈꯤꯕꯒ ꯂꯣꯏꯅꯅ ꯀꯨꯝꯖꯥ 2030 ꯐꯥꯎꯕꯒꯤ ꯃꯅꯨꯡꯗ ꯀꯝꯄꯅꯤ ꯑꯁꯤꯒꯤ ꯃꯥꯏꯀꯩꯗꯒꯤ US dollar billion 48 invest ꯇꯧꯒꯅꯤ ꯍꯥꯏꯅ ꯂꯥꯎꯊꯣꯛꯈ꯭ꯔꯦ꯫ ꯀꯝꯄꯅꯤ ꯑꯁꯤꯒꯤ ꯃꯥꯏꯀꯩꯗꯒꯤ ꯏꯟꯗꯤꯌꯥꯗ ꯂꯣꯡ ꯇꯔꯝ ꯀꯃꯤꯠꯃꯦꯟꯠ ꯑꯃ ꯑꯣꯏꯅ ꯍꯥꯟꯅꯗꯒꯤ ꯆꯠꯊꯗꯨꯅ ꯂꯥꯛꯂꯤꯕ ꯊꯕꯛ ꯊꯧꯔꯝ ꯀꯌꯥ ꯑꯁꯤꯒꯤ ꯃꯊꯛꯇ ꯑꯅꯧꯕ ꯏꯟꯚꯦꯁ꯭ꯠꯃꯦꯟꯠ ꯑꯁꯤ ꯇꯧꯒꯗꯧꯔꯤꯕꯅꯤ꯫ ꯖꯦꯁꯤꯅ ꯃꯈꯥ ꯇꯥꯔꯗꯨꯅ ꯑꯦꯃꯥꯖꯣꯟꯅ ꯏꯟꯗꯤꯌꯥꯗ ꯑꯥꯔꯇꯤꯐꯤꯁꯤꯌꯦꯜ ꯏꯟꯇꯦꯂꯤꯖꯦꯟꯁ ꯑꯃꯗꯤ ꯀ꯭ꯂꯥꯎꯗ ꯏꯟꯐ꯭ꯔꯥꯁ꯭ꯇ꯭ꯔꯛꯆꯔ ꯄꯥꯛꯊꯣꯛ ꯆꯥꯎꯊꯣꯛꯅꯕꯒꯤꯗꯃꯛ ꯑꯍꯦꯟꯕ US dollar billion 13 invest ꯇꯧꯒꯅꯤ ꯍꯥꯏꯅꯁꯨ ꯐꯣꯡꯗꯣꯛꯈꯤ꯫ ꯏꯟꯚꯦꯁ꯭ꯠꯃꯦꯟꯠ ꯑꯁꯤꯗ ꯂꯩꯕꯥꯛ ꯑꯁꯤꯗ ꯃꯔꯨꯑꯣꯏꯅ ꯃꯨꯝꯕꯥꯏ ꯑꯃꯁꯨꯡ ꯍꯥꯏꯗ꯭ꯔꯕꯥꯗꯇ ꯂꯩꯔꯤꯕ ꯑꯦꯃꯥꯖꯣꯟ ꯋꯦꯕ ꯁꯔꯚꯤꯁꯀꯤ ꯗꯥꯇꯥ ꯁꯦꯟꯇꯔꯁꯤꯡ ꯑꯁꯤꯒꯤ ꯀꯦꯄꯥꯁꯤꯇꯤꯕꯨ ꯍꯦꯟꯅ ꯄꯥꯛꯊꯣꯛ ꯆꯥꯎꯊꯣꯛꯍꯟꯒꯗꯧꯔꯤ꯫ ꯃꯗꯨꯅ ꯂꯩꯕꯥꯛ ꯑꯁꯤꯗ ꯁ꯭ꯇꯥꯔꯠꯑꯞꯀꯤ ꯈꯨꯗꯣꯡꯆꯥꯕ, ꯑꯦꯟꯇꯔꯄ꯭ꯔꯥꯏꯖꯦꯁ ꯀꯌꯥ ꯂꯤꯡꯈꯠꯄꯒꯤ ꯇꯥꯟꯖꯥ ꯑꯃꯗꯤ ꯂꯩꯉꯥꯛꯀꯤ ꯑꯣꯔꯒꯅꯥꯏꯖꯦꯁꯟꯁꯤꯡꯅ ꯑꯦꯗꯚꯥꯟꯁ ꯑꯣꯏꯔꯕ AI ꯆꯤꯞꯁꯤꯡ ꯑꯦꯛꯁꯦꯁ ꯇꯧꯕ ꯌꯥꯍꯟꯕ, AI service manage ꯇꯧꯕ, ꯂꯣꯏꯅꯅ ꯁꯦꯀ꯭ꯌꯨꯔ ꯑꯣꯏꯕ ꯀ꯭ꯂꯥꯎꯗ ꯏꯟꯐ꯭ꯔꯥꯁ꯭ꯇ꯭ꯔꯛꯆꯔ ꯂꯩꯍꯟꯕꯗ ꯅꯠꯇꯅ ꯗꯤꯕꯦꯂꯄꯔ ꯇꯨꯜ ꯀꯌꯥ ꯁꯦꯝꯒꯠꯄꯒꯤ ꯇꯥꯟꯖꯥ ꯂꯩꯔꯤ꯫ ꯑꯦꯃꯥꯖꯣꯟ ꯀꯝꯄꯅꯤꯒꯤ ꯃꯥꯏꯀꯩꯗꯒꯤ ꯃꯥꯂꯦꯝꯗ AI ꯑꯃꯁꯨꯡ ꯀ꯭ꯂꯥꯎꯗ ꯏꯟꯐ꯭ꯔꯥꯁ꯭ꯇ꯭ꯔꯛꯆꯔꯒꯤ ꯂꯝꯗ ꯈ꯭ꯋꯥꯏꯗꯒꯤ ꯌꯥꯝꯅ ꯏꯟꯚꯦꯁ꯭ꯠ ꯇꯧꯕ ꯑꯣꯏꯒꯗꯧꯔꯤ꯫ ꯀꯨꯝꯖꯥ 2010ꯗꯒꯤ 2030 ꯐꯥꯎꯕꯒꯤ ꯃꯅꯨꯡꯗ ꯑꯦꯃꯥꯖꯣꯟ ꯀꯝꯄꯅꯤꯅ ꯏꯟꯗꯤꯌꯥꯗ ꯏꯟꯚꯦꯁ꯭ꯠ ꯇꯧꯈꯤꯕ ꯑꯃꯗꯤ ꯇꯧꯒꯗꯧꯔꯤꯕ ꯁꯦꯟꯐꯝꯁꯤꯡ ꯄꯨꯟꯁꯤꯜꯂꯒ ꯄꯨꯟꯅ US dollar billion 48 ꯍꯦꯟꯒꯗꯧꯔꯤ꯫ ꯁꯣꯁꯤꯌꯦꯜ ꯃꯤꯗꯤꯌꯥꯒꯤ ꯃꯇꯥꯡꯗ ꯊꯝꯂꯛꯈꯤꯕ ꯋꯥꯐꯝꯗ ꯖꯦꯁꯤꯅ ꯑꯦꯃꯥꯖꯣꯟ ꯀꯝꯄꯅꯤꯒꯤ ꯃꯥꯏꯀꯩꯗꯒꯤ ꯏꯟꯗꯤꯌꯥꯒꯤ ꯀꯁꯇꯃꯔꯁꯤꯡ, ꯁꯦꯂꯔ, ꯗꯤꯕꯦꯂꯄꯔ ꯀꯌꯥ ꯑꯃꯗꯤ ꯑꯦꯟꯇꯔꯄ꯭ꯔꯥꯏꯖꯦꯁꯟ ꯀꯌꯥ ꯆꯍꯤ 10 ꯍꯦꯟꯅ ꯈꯨꯗꯣꯡꯆꯥꯕ ꯄꯤꯗꯨꯅ ꯂꯥꯛꯂꯤꯕꯅꯤ꯫ ꯍꯧꯖꯤꯛ ꯍꯧꯖꯤꯛ ꯄꯥꯛꯊꯣꯛ ꯆꯥꯎꯊꯣꯛꯄꯒꯤ ꯑꯉꯟꯕ ꯁꯔꯨꯛ ꯑꯣꯏꯔꯤꯕꯅꯤ꯫